ꯐꯣꯛꯇꯦꯜ ꯃꯅꯤꯄꯨꯔꯕꯨ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯑꯩꯍꯥꯛꯅ ꯏꯀꯣꯛꯅꯣꯅ ꯈꯨꯔꯨꯝꯖꯔꯤ꯫ ꯆꯦꯅꯦꯜ ꯑꯁꯤꯗ ꯅꯨꯡꯉꯥꯏꯔꯕ ꯐꯨꯡꯒꯥ ꯋꯥꯔꯤ, ꯋꯥꯔꯤ ꯃꯆꯥ, ꯄꯥꯎꯔꯧꯅꯆꯤꯡꯕ ꯀꯌꯥ ꯑꯃ ꯄꯨꯖꯔꯛꯀꯦ꯫ ꯑꯃꯗꯤ ꯃꯌꯥꯝꯅ ꯅꯨꯡꯁꯤꯕꯤꯗꯨꯅ ꯆꯦꯅꯦꯜ ꯑꯁꯤꯕꯨ ꯂꯥꯏꯛ, ꯁꯕꯁꯀ꯭ꯔꯥꯏꯕ ꯑꯃꯗꯤ ꯁꯤꯌꯔ ꯇꯧꯕꯁꯨ ꯀꯥꯎꯕꯤꯗꯅꯕ ꯍꯥꯏꯖꯔꯤ꯫ ꯉꯁꯤꯁꯨ ꯃꯌꯥꯝꯒꯤꯗꯃꯛꯇ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯁꯅꯥ ꯊꯥꯕ꯫ ꯊꯥꯏꯅ ꯃꯃꯥꯡꯉꯩꯗ ꯂꯩꯕꯥꯛ ꯑꯃꯗ ꯅꯤꯡꯊꯧ ꯑꯃ ꯄꯥꯜꯂꯝꯃꯤ꯫ ꯅꯤꯡꯊꯧ ꯑꯁꯤꯅ ꯅꯣꯡꯃ ꯍꯨꯔꯥꯟꯕ ꯑꯃ ꯐꯥꯗꯨꯅ ꯕꯤꯆꯥꯔ ꯇꯧꯕꯗ ꯍꯨꯔꯥꯟꯕꯁꯤ ꯃꯥꯒꯤ ꯃꯔꯥꯜꯒꯤꯗꯃꯛꯇ ꯃꯤꯌꯥꯝ ꯃꯃꯥꯡꯗ ꯄꯨꯊꯣꯛꯂꯒ ꯐꯥꯁꯤ ꯇꯧꯗꯨꯅ ꯍꯥꯠꯄ ꯇꯥꯔꯦ꯫ ꯐꯥꯁꯤ ꯇꯧꯒꯗꯕ ꯅꯨꯃꯤꯠꯇꯨꯃꯛꯅꯤ꯫ ꯂꯩꯕꯥꯛ ꯆꯣꯟꯅ ꯇꯤꯜꯂꯤ, ꯐꯥꯁꯤ ꯁꯒꯥꯏ ꯁꯥꯔꯤ꯫ ꯐꯥꯁꯤ ꯇꯧꯅꯕ ꯄꯨꯡꯐꯝ ꯉꯥꯏꯗꯨꯅ ꯂꯩꯔꯦ꯫ ꯄꯨꯡꯐꯝ ꯉꯥꯏꯍꯥꯛꯇ ꯉꯥꯏꯔꯕꯗ ꯅꯤꯡꯊꯧꯅ ꯍꯨꯔꯥꯟꯕꯗꯨꯗ ꯑꯁꯨꯝꯅ ꯍꯪꯂꯛꯏ, "ꯍꯥꯏ ꯍꯨꯔꯥꯟꯕ, ꯅꯪꯅ ꯇꯧꯈꯤꯕ ꯅꯔꯥꯜꯒꯤꯗꯃꯛꯇ ꯁꯤꯕꯒꯤ ꯗꯟꯗꯤ ꯐꯪꯒꯗꯕ ꯉꯥꯏꯍꯥꯛꯇ ꯃꯉꯥꯏꯔꯦ ꯈꯪꯂꯕ꯭ꯔꯥ?" ꯍꯨꯔꯥꯟꯕꯅ ꯑꯁꯨꯝꯅ ꯈꯨꯝꯂꯛꯏ, "ꯏꯅꯤꯡꯊꯧ, ꯅꯅꯥꯏ ꯑꯩ ꯈꯪꯖꯩ꯫" "ꯑꯗꯨꯗꯤ ꯁꯤꯔꯝꯗꯥꯏꯗ ꯅꯪꯅ ꯍꯥꯏꯅꯤꯡꯕ ꯀꯔꯤ ꯀꯔꯤ ꯂꯩ? ꯈꯔꯗꯪꯗꯤ ꯍꯥꯏꯔꯝꯃꯨꯗꯅ꯫ ꯅꯪꯒꯤ ꯅꯨꯄꯤ ꯑꯉꯥꯡꯗꯅ ꯀꯔꯤ ꯀꯔꯤ ꯄꯥꯎ ꯆꯦꯟꯅꯤꯡꯕ? ꯑꯩꯈꯣꯏꯗ ꯇꯝꯃꯝꯃꯨ, ꯍꯥꯏꯕꯤꯒꯦ꯫" ꯑꯁꯨꯝꯅ ꯍꯥꯏꯔꯕꯗ ꯍꯨꯔꯥꯟꯕꯅ ꯑꯁꯨꯝꯅ ꯈꯨꯝꯂꯛꯏ, "ꯏꯅꯤꯡꯊꯧ, ꯅꯅꯥꯏ ꯑꯩ ꯀꯔꯤ ꯊꯣꯏꯗꯣꯛꯄ ꯍꯥꯏꯖꯅꯤꯡꯉꯥꯏ ꯂꯩꯖꯗꯦ꯫ ꯑꯗꯨꯕꯨ ꯅꯅꯥꯏ ꯑꯩ ꯅꯤꯡꯖꯔꯛꯄ ꯑꯃꯇꯪꯗꯤ ꯊꯨꯡꯕ ꯉꯝꯂꯝꯗꯅ ꯄꯨꯟꯁꯤ ꯂꯣꯝꯈꯤꯕ ꯇꯥꯔꯦ ꯈꯜꯂꯨꯕꯗ ꯊꯃꯣꯏ ꯑꯁꯤ ꯀꯥꯏꯔꯦ꯫" ꯍꯨꯔꯥꯟꯕꯒꯤ ꯋꯥꯗꯨ ꯇꯥꯕꯗ ꯅꯤꯡꯊꯧꯅ ꯑꯁꯨꯝꯅ ꯍꯪꯂꯛꯏ, "ꯀꯔꯤꯅꯤꯅ? ꯍꯥꯏꯌꯨ ꯇꯥꯁꯤ꯫" "ꯑꯁꯤꯅꯤ ꯏꯅꯤꯡꯊꯧ꯫" ꯍꯨꯔꯥꯟꯕꯅ ꯃꯈꯥ ꯇꯥꯔꯛꯏ, "ꯂꯩꯕꯥꯛꯀꯤ ꯐꯅꯕ, ꯏꯅꯤꯡꯊꯧꯒꯤꯁꯨ ꯌꯥꯏꯐꯅꯕ ꯅꯅꯥꯏ ꯑꯩꯅ ꯁꯅꯥ ꯊꯥꯒꯦ ꯍꯥꯏꯅ ꯈꯟꯖꯔꯛꯄ ꯀꯨꯏꯔꯕꯅꯤ꯫ ꯁꯅꯥꯕꯨ ꯊꯥꯗꯨꯅ ꯍꯧꯔꯕꯗꯤ ꯂꯩꯕꯥꯛꯀꯤ ꯑꯋꯥꯠ ꯑꯄꯥ ꯍꯥꯏꯕꯗꯨꯗꯤ ꯁꯨꯛꯂꯩ ꯂꯩꯔꯔꯣꯏ꯫ ꯑꯗꯨꯕꯨ ꯑꯣꯟꯊꯣꯛꯄꯅꯤ, ꯅꯅꯥꯏ ꯑꯩ ꯁꯤꯕꯅ ꯍꯥꯟꯈꯤꯕ ꯇꯥꯔꯦ꯫ ꯅꯤꯡꯉꯝꯍꯧꯗꯦꯗ꯫" ꯑꯁꯨꯝꯅ ꯍꯨꯔꯥꯟꯕꯅ ꯅꯨꯡꯉꯥꯏꯇꯕ ꯅꯤꯡꯉꯝꯗꯕꯒꯤ ꯃꯇꯧ ꯎꯁꯤꯟꯅꯩ꯫ ꯅꯤꯡꯊꯧꯅ ꯑꯁꯨꯝꯅ ꯍꯥꯏꯔꯛꯏ, "ꯃꯗꯨ ꯑꯣꯏꯕ ꯌꯥꯕ ꯋꯥ ꯅꯠꯇꯦꯗ꯫" "ꯀꯔꯤꯒꯤ ꯑꯣꯏꯗꯗꯒꯦ ꯏꯅꯤꯡꯊꯧ?" ꯍꯨꯔꯥꯟꯕꯅ ꯈꯨꯝꯃꯤ꯫ "ꯅꯅꯥꯏ ꯑꯩ ꯁꯅꯥ ꯆꯥꯔ ꯀꯔꯝꯅ ꯊꯥꯒꯗꯒꯦ ꯍꯥꯏꯕ ꯈꯪꯖꯩ꯫ ꯑꯗꯨꯗ ꯅꯅꯥꯏ ꯑꯩꯒꯤ ꯐꯥꯁꯤꯒꯤ ꯃꯇꯝ ꯅꯛꯁꯤꯜꯂꯛꯄ ꯑꯁꯤꯗ꯫" ꯍꯨꯔꯥꯟꯕꯒꯤ ꯋꯥꯗꯨ ꯇꯥꯕꯗ ꯅꯤꯡꯊꯧꯅ ꯑꯁꯨꯝꯅ ꯍꯥꯏꯔꯛꯏ, "ꯑꯦ, ꯑꯗꯨꯒꯤꯗꯤ ꯀꯔꯤ ꯑꯃꯠꯇ ꯆꯤꯡꯅꯔꯨꯒꯅꯨ꯫ ꯑꯩꯅ ꯃꯇꯝ ꯌꯩꯊꯣꯛꯄꯤꯅꯤ꯫ ꯀꯔꯝꯅ ꯊꯥꯒꯗꯧꯔꯤꯕꯅꯣ ꯍꯥꯏꯕꯗꯨꯇꯪ ꯁꯝꯂꯞꯅ ꯑꯃꯨꯛꯇꯪ ꯍꯥꯏꯌꯨ꯫" ꯍꯨꯔꯥꯟꯕꯅ ꯑꯁꯨꯝꯅ ꯈꯨꯝꯂꯛꯏ, "ꯁꯨꯝ ꯇꯧꯕꯅꯤ ꯏꯅꯤꯡꯊꯧ꯫ ꯏꯅꯤꯡꯊꯧꯒꯤ ꯁꯅꯥ ꯀꯣꯅꯨꯡꯗ ꯍꯦꯛ ꯂꯩꯔꯤꯕ ꯁꯅꯥ ꯃꯈꯩ ꯄꯨꯊꯣꯛꯂꯒ ꯂꯩꯕꯥꯛꯇ ꯐꯨꯝꯖꯤꯟꯗꯨꯅ ꯊꯥꯒꯗꯕꯅꯤ꯫ ꯇꯧꯕꯇꯗꯤ ꯊꯥꯒꯗꯧꯔꯤꯕ ꯃꯤ ꯑꯗꯨ ꯃꯄꯨꯟꯁꯤꯒꯤ ꯃꯤꯒꯤ ꯃꯄꯣꯠ ꯃꯆꯩ ꯑꯃꯨꯛꯇ ꯍꯨꯔꯥꯜꯂꯛꯇꯕ ꯑꯣꯏꯒꯗꯕꯅꯤ꯫ ꯑꯗꯨꯅ ꯏꯅꯤꯡꯊꯧꯅ ꯁꯅꯥ ꯀꯣꯅꯨꯡꯒꯤ ꯑꯉꯝ ꯑꯊꯧ, ꯃꯤꯅꯥꯏ ꯃꯤꯁꯟ ꯃꯔꯤ ꯃꯇꯥ ꯃꯌꯥꯝꯗꯒꯤ ꯑꯃꯨꯛꯇ ꯍꯨꯔꯥꯜꯂꯛꯇ꯭ꯔꯤꯕ ꯑꯃꯇꯪ ꯈꯟꯕꯤꯔꯒ ꯊꯥꯔꯕꯗꯤ ꯁꯅꯥ ꯄꯥꯝꯕꯤ ꯍꯧꯗꯨꯅ ꯃꯍꯩ ꯃꯔꯣꯡ ꯆꯨꯝꯅ ꯄꯥꯟꯒꯅꯤꯗꯣ꯫" ꯍꯨꯔꯥꯟꯕꯒꯤ ꯋꯥꯁꯤꯗ ꯅꯤꯡꯊꯧꯅ ꯊꯥꯖꯔꯗꯨꯅ ꯁꯅꯥ ꯄꯥꯝꯕꯤ ꯊꯥꯅꯕ ꯃꯄꯨꯟꯁꯤꯗ ꯃꯤꯒꯤ ꯃꯄꯣꯠ ꯑꯃꯨꯛꯇ ꯍꯨꯔꯥꯜꯂꯛꯇ꯭ꯔꯤꯕ ꯅꯨꯄꯥ ꯑꯃ ꯈꯟꯕ ꯍꯧꯔꯦ꯫ ꯑꯍꯥꯟꯕꯗ ꯅꯤꯡꯊꯧꯅ ꯃꯥꯒꯤ ꯗꯔꯕꯥꯔꯗ ꯌꯥꯎꯕ, ꯃꯥꯅ ꯈ꯭ꯋꯥꯏꯗꯒꯤ ꯍꯦꯟꯅ ꯃꯄꯨꯛꯆꯦꯜ ꯁꯦꯡꯉꯤ ꯍꯥꯏꯅ ꯈꯟꯖꯕ ꯐꯝꯅꯥꯏꯕ ꯑꯃꯗ ꯁꯅꯥ ꯊꯥꯅꯕ ꯌꯥꯊꯪ ꯄꯤꯔꯦ꯫ ꯐꯝꯅꯥꯏꯕꯗꯨ ꯄꯥꯈꯠꯂꯦ, ꯑꯁꯨꯝꯅ ꯍꯥꯏꯔꯛꯏ, "ꯏꯅꯤꯡꯊꯧ ꯏꯕꯨꯡꯉꯣ, ꯅꯅꯥꯏꯕꯨ ꯉꯥꯛꯄꯤꯌꯨ꯫ ꯃꯃꯥꯡꯉꯩꯗ ꯅꯅꯥꯏ ꯑꯩꯅ ꯑꯩꯈꯣꯏꯒꯤ ꯈꯨꯟꯗ ꯂꯩꯕ ꯌꯨꯝꯊꯪꯅꯕ ꯑꯃꯒꯤ ꯃꯆꯥꯅꯨꯄꯤꯒꯤ ꯃꯉꯛꯇ ꯁꯤꯕ ꯁꯅꯥꯒꯤ ꯂꯤꯛ ꯄꯔꯦꯡ ꯑꯃ ꯄꯥꯝꯃꯟꯈ꯭ꯔꯗꯨꯅ ꯍꯨꯔꯥꯜꯂꯨꯏ꯫" ꯃꯊꯪꯗ ꯅꯤꯡꯊꯧꯅ ꯃꯥꯅ ꯈ꯭ꯋꯥꯏꯗꯒꯤ ꯍꯦꯟꯅ ꯊꯥꯖꯅ ꯊꯝꯖꯕ ꯕꯔ ꯃꯟꯇ꯭ꯔꯤ ꯑꯗꯨꯗ ꯑꯃꯨꯛ ꯍꯥꯏꯔꯦ꯫ ꯕꯔ ꯃꯟꯇ꯭ꯔꯤ ꯑꯗꯨꯁꯨ ꯌꯥꯗ꯭ꯔꯦ꯫ ꯕꯔ ꯃꯟꯇ꯭ꯔꯤꯅ ꯑꯁꯨꯝꯅ ꯍꯥꯏꯔꯛꯏ, "ꯏꯅꯤꯡꯊꯧ, ꯅꯅꯥꯏ ꯑꯩꯒꯤ ꯏꯇꯤꯛ ꯑꯣꯏꯕ ꯊꯕꯛ ꯅꯠꯆꯗꯦ꯫ ꯑꯩꯁꯨ ꯏꯅꯤꯡꯊꯧꯒꯤ ꯄꯨꯀꯩ ꯂꯪꯒꯩꯗꯒꯤ ꯑꯩꯒꯤ ꯂꯅꯥꯏꯒꯤ ꯑꯣꯏꯅꯕ ꯁꯦꯜ ꯊꯨꯝ ꯈꯔ ꯈꯔꯗꯤ ꯑꯗꯨꯝ ꯃꯔꯧꯖꯩ꯫" ꯑꯁꯨꯝꯅ ꯅꯤꯡꯊꯧꯅ ꯃꯥꯒꯤ ꯃꯁꯦꯜ ꯃꯕꯥꯏ, ꯃꯔꯤ ꯃꯇꯥ, ꯐꯝꯅꯥꯏ ꯐꯅꯥꯏꯕ, ꯑꯆꯥꯟꯕ ꯃꯅꯥꯏꯁꯤꯡ ꯀꯧꯁꯤꯟꯗꯨꯅ ꯁꯅꯥ ꯊꯥꯕꯒꯤ ꯊꯕꯛ ꯁꯤꯟꯅꯩ꯫ ꯑꯗꯨꯕꯨ ꯃꯄꯨꯟꯁꯤꯗ ꯃꯤꯒꯤ ꯃꯄꯣꯠ ꯁꯨꯍꯨ ꯍꯨꯔꯥꯟꯗꯕ ꯑꯃꯠꯇ ꯌꯥꯎꯔꯝꯗꯕ ꯃꯔꯝꯅ ꯃꯈꯣꯏ ꯀꯅꯥ ꯑꯃꯠꯇꯅ ꯊꯕꯛ ꯑꯁꯤ ꯇꯧ ꯍꯥꯏꯕ ꯌꯥꯗ꯭ꯔꯦ꯫ ꯃꯤ ꯀꯅꯥ ꯑꯃꯠꯇ ꯆꯣꯡꯊꯣꯔꯛꯇ꯭ꯔꯕꯗ ꯍꯨꯔꯥꯟꯕꯅ ꯅꯤꯡꯊꯧꯗ ꯑꯁꯨꯝꯅ ꯍꯥꯏꯖꯔꯛꯏ, "ꯏꯅꯤꯡꯊꯧ, ꯅꯅꯥꯏꯁꯤꯡꯒꯤ ꯃꯔꯛꯇ ꯍꯨꯔꯥꯟꯗꯕ ꯀꯅꯥ ꯑꯃꯠꯇ ꯌꯥꯎꯔꯝꯗ꯭ꯔꯗꯨꯅ ꯁꯅꯥ ꯊꯥꯕ ꯌꯥꯔꯣꯏꯗꯧꯔꯤ꯫ ꯑꯗꯨꯅ ꯂꯩꯕꯥꯛꯀꯤ ꯃꯄꯤ ꯃꯄꯥ ꯑꯣꯏꯅ ꯏꯅꯤꯡꯊꯧꯅ ꯁꯅꯥꯁꯤ ꯊꯥꯕꯤꯔꯣ꯫" ꯍꯨꯔꯥꯟꯕꯒꯤ ꯋꯥꯗꯨ ꯇꯥꯕꯗ ꯅꯤꯡꯊꯧꯁꯨ ꯅꯤꯡꯍꯟꯅꯩ꯫ ꯑꯗꯨꯒ ꯑꯁꯨꯝꯅ ꯍꯥꯏꯔꯛꯏ, "ꯑꯩꯁꯨ ꯀꯗꯥꯏꯗꯒꯤ ꯌꯥꯒꯗꯒꯦ? ꯑꯩꯁꯨ ꯂꯩꯕꯥꯛꯀꯤ ꯄꯨꯀꯩ ꯂꯪꯒꯩꯗꯒꯤ ꯁꯅꯥ ꯂꯨꯄꯥ ꯂꯣꯟꯅ ꯂꯧꯊꯣꯛꯇꯨꯅ ꯂꯅꯥꯏꯒꯤ ꯑꯣꯏꯕ ꯊꯕꯛ ꯊꯧꯔꯝꯗ ꯁꯤꯖꯤꯟꯅꯩ꯫ ꯑꯗꯨꯅ ꯑꯩꯁꯨ ꯃꯤꯒꯤ ꯃꯄꯣꯠ ꯑꯃꯨꯛꯇ ꯍꯨꯔꯥꯜꯂꯛꯇ꯭ꯔꯤ ꯍꯥꯏꯕ ꯌꯥꯗꯦ꯫" ꯑꯁꯨꯝꯅ ꯆꯥꯡꯌꯦꯡꯕꯗ ꯂꯩꯕꯥꯛ ꯑꯗꯨꯒꯤ ꯃꯅꯨꯡꯗ ꯃꯤꯒꯤ ꯃꯄꯣꯠ ꯑꯃꯨꯛꯇ ꯍꯨꯔꯥꯜꯂꯛꯇꯕ ꯀꯅꯥ ꯑꯃꯠꯇ ꯌꯥꯎꯗ꯭ꯔꯗꯨꯅ ꯁꯅꯥ ꯊꯥꯕ ꯉꯝꯗ꯭ꯔꯦ꯫ ꯃꯗꯨꯗꯒꯤ ꯅꯤꯡꯊꯧꯅ ꯍꯨꯔꯥꯟꯕꯗ ꯑꯁꯨꯝꯅ ꯍꯥꯏꯔꯛꯏ, "ꯍꯥꯏ ꯍꯨꯔꯥꯟꯕ, ꯀꯅꯥ ꯑꯃꯠꯇ ꯁꯅꯥ ꯊꯥꯕ ꯉꯝꯗ꯭ꯔꯕꯅꯤꯅ ꯅꯪꯕꯨ ꯐꯥꯁꯤ ꯇꯧꯕ ꯇꯥꯔꯦ꯫" ꯍꯨꯔꯥꯟꯕꯗꯨ ꯑꯁꯨꯝꯅ ꯈꯨꯝꯂꯛꯏ, "ꯀꯔꯤꯒꯤ?" ꯅꯤꯡꯊꯧꯅ ꯑꯁꯨꯝꯅ ꯈꯨꯝꯂꯛꯏ, "ꯍꯨꯔꯥꯟꯕꯒꯤ, ꯃꯥꯟꯒ ꯀꯣꯟꯅꯅ ꯐꯥꯕꯒꯤ꯫" ꯅꯤꯡꯊꯧꯒꯤ ꯋꯥꯗꯨ ꯇꯥꯕꯗ ꯍꯨꯔꯥꯟꯕꯗꯨ ꯑꯁꯨꯝꯅ ꯈꯨꯝꯂꯛꯏ, "ꯀꯔꯤ ꯋꯥꯅꯣ ꯏꯅꯤꯡꯊꯧ? ꯍꯨꯔꯥꯟꯕꯗꯤ ꯏꯊꯟꯇꯁꯨ ꯅꯠꯇꯅ ꯄꯨꯝꯅꯃꯛ ꯂꯣꯏꯅ ꯍꯨꯔꯥꯜꯂꯤ꯫ ꯑꯩꯕꯨꯅ ꯃꯥꯟꯒ ꯀꯣꯟꯅꯅ ꯐꯥꯏ ꯍꯥꯏꯕꯒꯤ ꯋꯥꯗꯅꯤ꯫ ꯃꯌꯥꯝ ꯂꯩꯔꯤꯕꯁꯤꯁꯨ ꯃꯁꯥ ꯃꯁꯥꯅ ꯍꯨꯔꯥꯜꯂꯤ ꯍꯥꯏꯖꯔꯤ, ꯑꯗꯨꯅ ꯆꯞ ꯃꯥꯟꯅꯩ꯫ ꯐꯥꯁꯤ ꯇꯧꯕ ꯇꯥꯔꯕꯗꯤ ꯑꯩꯍꯥꯛ ꯈꯛꯇ ꯇꯧꯕ ꯌꯥꯔꯣꯏ꯫ ꯍꯨꯔꯥꯟꯕ ꯄꯨꯝꯅꯃꯛ ꯐꯥꯁꯤ ꯇꯧꯗꯨꯅ ꯍꯥꯠꯀꯗꯕꯅꯤ꯫ ꯏꯅꯤꯡꯊꯧꯁꯨ, ꯑꯗꯨꯒ ꯐꯝꯅꯥꯏꯕ ꯄꯨꯝꯅꯃꯛꯁꯨ ꯐꯥꯁꯤ ꯁꯒꯥꯏ ꯃꯊꯛꯇ ꯀꯥꯕꯤꯕ ꯇꯥꯔꯦ꯫" ꯍꯨꯔꯥꯟꯕꯒꯤ ꯀꯛꯄ ꯌꯥꯗ꯭ꯔꯕ ꯃꯔꯩ ꯑꯁꯤꯗ ꯅꯤꯡꯊꯧ ꯃꯥꯏꯊꯤꯔꯦ꯫ ꯄꯨꯝꯅꯃꯛ ꯂꯣꯏꯅ ꯑꯋꯥꯕ ꯇꯥꯕ ꯇꯥꯔꯦ ꯍꯥꯏꯗꯨꯅ ꯅꯤꯡꯊꯧꯅ ꯍꯨꯔꯥꯟꯕꯗꯨꯕꯨ ꯐꯥꯁꯤ ꯇꯧꯗꯅ ꯅꯤꯡꯊꯤꯖꯅ ꯊꯥꯗꯣꯛꯄꯤꯈꯤ꯫ ꯑꯁꯨꯝꯅ ꯂꯧꯁꯤꯡ ꯂꯩꯕ ꯍꯨꯔꯥꯟꯕꯅ ꯃꯤꯄꯨꯝ ꯈꯨꯗꯤꯡꯃꯛ ꯑꯃ ꯅꯠꯇ꯭ꯔꯒ ꯑꯃꯗ ꯍꯨꯔꯥꯟꯕ ꯉꯥꯛꯇꯅꯤ ꯍꯥꯏꯕ ꯄ꯭ꯔꯃꯥꯟ ꯇꯧꯔꯗꯨꯅ, ꯃꯕꯨꯗꯤ ꯃꯔꯧꯁꯤꯡꯒꯤ ꯄꯥꯝꯕꯩꯅ ꯃꯁꯥꯅ ꯃꯁꯥꯕꯨ ꯁꯤꯔꯒꯗꯕꯗꯒꯤ ꯀꯟꯖꯈꯤ꯫ ꯑꯁꯦꯡꯕ ꯃꯕꯨꯗꯤ ꯂꯩꯕ ꯃꯤꯗꯤ ꯈꯨꯗꯣꯡꯊꯤꯕꯗꯒꯤ ꯂꯥꯏꯅ ꯅꯥꯟꯊꯣꯛꯄ ꯉꯝꯃꯤ꯫ ꯂꯧꯁꯤꯡ ꯂꯩꯕ ꯍꯨꯔꯥꯟꯕꯅ ꯄ꯭ꯔꯃꯥꯟ ꯑꯃꯈꯛꯇꯅ ꯃꯤ ꯄꯨꯝꯅꯃꯛ ꯍꯨꯔꯥꯟꯕ ꯇꯥꯍꯟꯗꯨꯅ ꯃꯁꯥꯅ ꯃꯁꯥꯕꯨ ꯀꯟꯖꯕ ꯉꯝꯈꯤ꯫ ꯊꯥꯏꯅ ꯃꯃꯥꯡꯉꯩꯗ ꯈꯨꯡꯒꯪ ꯑꯃꯗ ꯑꯍꯜ ꯑꯃ ꯂꯩꯔꯝꯃꯤ꯫ ꯃꯍꯥꯛꯅ ꯃꯆꯥꯅꯨꯄꯥ ꯇꯔꯦꯠ ꯄꯣꯛꯂꯝꯃꯤ꯫ ꯃꯆꯥ ꯇꯔꯦꯠ ꯑꯗꯨ ꯂꯣꯏꯅ ꯆꯥꯎꯔꯛꯇꯨꯅ ꯃꯌꯨꯝ ꯃꯀꯩ ꯄꯥꯜꯂꯕ ꯃꯇꯨꯡꯗ ꯑꯍꯜ ꯑꯗꯨ ꯂꯩꯈꯤꯗ꯭ꯔꯦ꯫ ꯃꯆꯥ ꯇꯔꯦꯠ ꯑꯗꯨꯒꯤ ꯅꯨꯄꯤ ꯇꯔꯦꯠꯀꯤ ꯈ꯭ꯋꯥꯏꯗꯒꯤ ꯑꯍꯜ ꯑꯣꯏꯔꯤꯕꯤ ꯑꯗꯨꯅ ꯅꯣꯡꯃ ꯃꯅꯥꯎꯅꯨꯄꯤ ꯇꯔꯨꯛ ꯌꯦꯡꯂꯗꯨꯅ ꯑꯁꯨꯝꯅ ꯍꯥꯏꯔꯛꯏ, "ꯌꯦꯡꯉꯨ ꯏꯅꯥꯎꯆꯥ, ꯑꯩꯈꯣꯏ ꯑꯩꯈꯣꯏꯅ ꯂꯩꯔꯤꯕ ꯅꯨꯄꯥꯁꯤꯡ ꯑꯁꯤꯗꯤ ꯃꯃꯥ ꯃꯄꯥ ꯑꯃꯠꯇꯅ ꯄꯣꯛꯄ ꯃꯆꯤꯟ ꯃꯅꯥꯎ ꯉꯥꯛꯇꯅꯤꯅ ꯆꯥꯟꯅ ꯆꯤꯟꯅꯅ ꯅꯨꯡꯁꯤꯅꯅ ꯂꯩꯃꯤꯟꯅꯩ꯫ ꯍꯤꯔꯝ ꯈꯨꯗꯤꯡꯃꯛꯇ ꯄꯨꯛꯆꯦꯜ ꯁꯦꯡꯅꯩ꯫ ꯑꯗꯨꯕꯨ ꯅꯨꯄꯤ ꯑꯩꯈꯣꯏꯗꯤ ꯇꯣꯉꯥꯟ ꯇꯣꯉꯥꯟꯕ ꯂꯝꯗꯒꯤ ꯂꯥꯛꯅꯕ, ꯌꯦꯛ ꯁꯂꯥꯏ ꯇꯤꯟꯅꯗꯕ ꯃꯧ ꯉꯥꯛꯇꯅꯤꯗꯣ꯫ ꯑꯗꯨꯅ ꯑꯩꯈꯣꯏꯅ ꯃꯠ ꯇꯤꯟꯅꯗꯅ ꯂꯩꯃꯤꯟꯅꯔꯕꯗꯤ ꯄꯣꯛꯃꯤꯟꯅꯕ ꯃꯆꯤꯟ ꯃꯅꯥꯎ ꯇꯔꯦꯠꯅ ꯑꯁꯨꯛ ꯅꯨꯡꯁꯤꯅꯅ, ꯑꯁꯨꯛ ꯆꯥꯟꯅꯅ ꯂꯩꯃꯤꯟꯅꯔꯤꯕ ꯑꯁꯤ ꯁꯣꯏꯗꯅ ꯀꯥꯏꯅꯔꯛꯀꯅꯤ꯫ ꯑꯗꯨꯅ ꯑꯩꯈꯣꯏꯁꯨ ꯀꯥꯏꯅꯗꯅ ꯅꯨꯡꯁꯤꯅꯅ ꯂꯩꯃꯤꯟꯅꯁꯤ꯫ ꯏꯃꯨꯡꯒꯤ ꯂꯩꯇ ꯂꯥꯏꯔꯒꯤ ꯇꯦꯡꯕꯥꯡ ꯑꯣꯏꯅꯕ ꯑꯩꯈꯣꯏ ꯇꯔꯦꯠꯀꯤ ꯃꯣꯔꯣꯛ ꯐꯩꯗꯣꯝ ꯇꯔꯦꯠꯇꯪ ꯊꯥꯁꯤ꯫ ꯀꯔꯤꯒꯨꯝꯕ ꯑꯩꯈꯣꯏ ꯇꯔꯦꯠꯀꯤ ꯃꯅꯨꯡꯗ ꯀꯅꯥꯒꯨꯝꯕ ꯃꯧꯅ ꯑꯇꯣꯞꯄꯒꯤ ꯐꯩꯗꯣꯝꯗꯒꯤ ꯃꯣꯔꯣꯛ ꯍꯦꯛꯇꯨꯅ ꯆꯥꯔꯝꯕ ꯊꯣꯛꯂꯕꯗꯤ ꯃꯆꯥ ꯄꯣꯛꯄꯗ ꯍꯪꯉꯣꯏ ꯑꯣꯏꯅ ꯄꯣꯛꯅꯁꯤ꯫" ꯋꯥꯐꯝ ꯑꯁꯤ ꯃꯈꯣꯏ ꯇꯔꯦꯠꯃꯛ ꯌꯥꯅꯔꯦ꯫ ꯃꯈꯣꯏ ꯑꯃꯃꯝꯒꯤ ꯐꯩꯗꯣꯝ ꯑꯃꯃꯝ ꯊꯥꯗꯨꯅ ꯃꯇꯝꯒꯤ ꯃꯇꯨꯡ ꯏꯟꯅ ꯄꯥꯟꯗꯣꯡ ꯐꯥꯗꯨꯅ ꯃꯄꯥꯜ ꯁꯥꯠꯂꯦ, ꯃꯍꯩ ꯌꯥꯜꯂꯦ꯫ ꯅꯣꯡꯃꯗꯤ ꯂꯥꯏꯒꯤ ꯅꯣꯡꯗꯝꯗꯒꯤ ꯑꯁꯨꯝ ꯊꯣꯛꯎ ꯍꯥꯏꯗꯨꯅ ꯃꯧ ꯑꯇꯣꯝꯕꯤ ꯃꯤꯔꯣꯜꯂꯤꯕꯤꯗꯨꯅ ꯅꯨꯡꯊꯤꯜ ꯑꯃ ꯍꯩ ꯆꯥꯅꯤꯡꯃꯟꯈ꯭ꯔꯗꯨꯅ ꯃꯆꯦꯁꯤꯡ ꯑꯃꯒꯤ ꯃꯣꯔꯣꯛ ꯐꯩꯗꯣꯝꯗꯒꯤ ꯃꯣꯔꯣꯛ ꯍꯨꯔꯥꯜꯂꯒ ꯍꯩ ꯃꯦꯠꯇꯨꯅ ꯀꯣꯛ ꯍꯦꯛ ꯆꯥꯊꯣꯛꯂꯨꯔꯦ꯫ ꯊꯥ ꯈꯔ ꯂꯩꯔꯒ ꯃꯧ ꯑꯇꯣꯝꯕꯤ ꯑꯗꯨ ꯃꯅꯨꯡ ꯃꯇꯝ ꯑꯣꯏꯔꯗꯨꯅ ꯃꯆꯥ ꯑꯃ ꯄꯣꯛꯂꯦ꯫ ꯑꯗꯨꯕꯨ ꯃꯥꯅ ꯃꯤꯔꯣꯜꯂꯤꯉꯩꯗ ꯃꯣꯔꯣꯛ ꯍꯨꯔꯥꯟꯗꯨꯅ ꯆꯥꯔꯨꯕꯗꯒꯤ ꯃꯤꯒꯤ ꯃꯍꯨꯠꯇ ꯍꯪꯉꯣꯏ ꯑꯣꯏꯅ ꯄꯣꯛꯂꯦ꯫ ꯃꯧ ꯑꯇꯣꯝꯕꯤꯒꯤ ꯃꯆꯥ ꯍꯪꯉꯣꯏꯅ ꯄꯨꯡꯀꯛ ꯆꯥꯎꯔꯛꯄꯗ ꯃꯥꯕꯨ ꯄꯣꯛꯄ ꯃꯄꯥꯗꯨ ꯂꯩꯈꯤꯗ꯭ꯔꯦ꯫ ꯃꯃꯥꯗꯨꯅ ꯃꯔꯥꯏꯕꯛ ꯊꯤꯔꯕ ꯃꯆꯥ ꯍꯪꯉꯣꯏꯗꯨ ꯌꯥꯝꯅ ꯋꯥꯅ ꯌꯣꯛꯆꯔꯛꯏ꯫ ꯑꯁꯨꯝ ꯇꯧꯗꯨꯅ ꯁꯨꯝ ꯌꯣꯛꯂꯛꯄꯗꯒꯤ ꯆꯥꯎꯔꯛꯂꯦ, ꯃꯄꯥꯅ ꯊꯝꯕꯤꯔꯝꯕ ꯏꯔꯣꯏꯀꯗꯨ ꯁꯦꯟꯕ ꯉꯝꯖꯔꯦ꯫ ꯅꯣꯡꯃꯗꯤ ꯏꯔꯣꯏ ꯑꯗꯨꯅ ꯁꯟꯊꯤ ꯐꯥꯏꯊꯔꯛꯄꯗ ꯃꯇꯨꯡꯗ ꯆꯣꯡꯉ ꯆꯣꯡꯉꯗꯨꯅ ꯆꯠꯂꯤꯕ ꯍꯪꯉꯣꯏ ꯁꯟꯖꯦꯟ ꯅꯍꯥꯗꯨ ꯁꯟꯊꯤꯅ ꯕꯥꯛ ꯂꯥꯎꯅ ꯍꯦꯛ ꯅꯟꯁꯤꯟꯈꯤꯕꯗ ꯍꯪꯉꯣꯏꯗꯨꯅ ꯑꯁꯨꯝꯅ ꯂꯥꯎꯔꯛꯏ, "ꯍꯣ, ꯀꯅꯥ ꯀꯅꯥ ꯂꯩꯒꯦ? ꯑꯩꯕꯨ ꯈꯔ ꯀꯟꯕꯤꯌꯨ, ꯑꯩ ꯁꯤꯗꯧꯔꯦ!" ꯀꯅꯥꯁꯨ ꯂꯩꯇꯕ ꯃꯐꯝꯗꯒꯤ ꯊꯣꯔꯛꯄ ꯈꯣꯟꯖꯦꯜ ꯑꯗꯨ ꯇꯥꯕꯗ ꯑꯅꯛꯄꯗ ꯁꯟ ꯁꯦꯜꯂꯝꯕ ꯁꯟꯁꯦꯟ ꯅꯍꯥꯁꯤꯡꯗꯨ ꯉꯛꯅꯈ꯭ꯔꯦ꯫ ꯎꯅꯥ ꯋꯥꯅ ꯅꯥꯄꯤ ꯁꯤꯡꯅꯥꯁꯤꯡ ꯑꯗꯨ ꯆꯩꯅ ꯐꯠ ꯐꯠ ꯀꯟꯗꯨꯅ ꯊꯤꯔꯕꯁꯨ ꯐꯪꯗ꯭ꯔꯦ꯫ ꯃꯇꯨꯡꯗ ꯃꯈꯣꯏ ꯃꯁꯦꯟ "ꯁ꯭ꯋꯥꯏꯗꯅꯤꯅꯦꯍꯦ" ꯍꯥꯏꯅꯗꯨꯅ ꯁꯟꯊꯤꯗ ꯐꯠ ꯍꯦꯛ ꯀꯜꯂꯨꯕꯕꯨ ꯍꯪꯉꯣꯏ ꯑꯗꯨ ꯐꯟ ꯆꯣꯡꯊꯣꯔꯛꯂꯦ꯫ ꯍꯪꯉꯣꯏ ꯑꯗꯨꯅ ꯑꯁꯨꯝꯅ ꯍꯥꯏꯔꯛꯏ, "ꯏꯁ, ꯃꯔꯨꯞꯁꯥ, ꯅꯈꯣꯏ ꯃꯌꯥꯝ ꯂꯩꯔꯝꯗ꯭ꯔꯕꯗꯤ ꯑꯩ ꯉꯁꯤ ꯁꯟꯊꯤ ꯃꯅꯨꯡꯗ ꯁꯣꯔ ꯐꯨꯟꯗꯨꯅ ꯁꯤꯔꯝꯒꯅꯤꯗ꯫ ꯃꯌꯥꯝꯒꯤ ꯂꯃꯟ ꯇꯣꯟꯖꯔꯦ꯫" ꯑꯁꯤ ꯍꯥꯏꯔꯝꯂꯒ ꯍꯪꯉꯣꯏ ꯑꯗꯨ ꯆꯣꯡ ꯆꯣꯡꯗꯨꯅ ꯆꯠꯈ꯭ꯔꯦ꯫ ꯁꯟꯖꯦꯟ ꯅꯍꯥꯁꯤꯡꯗꯨꯁꯨ ꯑꯉꯛꯄꯒ ꯂꯣꯏꯅꯅ ꯃꯌꯨꯝ ꯃꯥꯏꯀꯩ ꯄꯥꯡꯈ꯭ꯔꯦ꯫ ꯍꯪꯉꯣꯏꯅ ꯆꯣꯡ ꯆꯣꯡꯗꯨꯅ ꯂꯥꯛꯄꯗ ꯃꯍꯥꯛꯀꯤ ꯏꯔꯣꯏ ꯑꯗꯨ ꯎꯗ꯭ꯔꯦ꯫ ꯍꯪꯉꯣꯏꯅ ꯃꯥꯒꯤ ꯏꯔꯣꯏ ꯑꯗꯨ ꯀꯗꯥꯏꯗ ꯂꯩꯈ꯭ꯔꯕꯒꯦ ꯍꯥꯏꯗꯨꯅ ꯀꯣꯏꯔꯩ ꯂꯩꯗꯨꯅ ꯌꯦꯡꯂꯛꯄꯕꯨ ꯏꯔꯣꯏ ꯎꯗ꯭ꯔꯦ꯫ ꯈꯣꯡꯒꯨꯜ ꯈꯔꯗꯤ ꯇꯨꯔꯦꯜ ꯃꯌꯥꯗ ꯇꯥꯕ ꯎꯔꯗꯨꯅ ꯇꯨꯔꯦꯜꯂꯣꯝꯗ ꯑꯣꯟꯗꯨꯅ ꯌꯦꯡꯊꯣꯛꯈꯤꯕꯗ ꯆꯥꯎꯔꯕ ꯂꯥꯏꯔꯦꯟ ꯑꯃꯅ ꯇꯨꯔꯦꯜ ꯃꯌꯥꯏꯗ ꯏꯔꯣꯏ ꯑꯗꯨ ꯈꯔ ꯈꯔ ꯌꯣꯠꯁꯤꯜꯂꯛꯄꯗꯨ ꯍꯪꯉꯣꯏ ꯑꯗꯨꯅ ꯍꯦꯛ ꯎꯔꯦ꯫ "ꯏꯁ, ꯃꯥꯡꯉꯦꯗꯅ!" ꯑꯁꯤ ꯍꯥꯏꯗꯨꯅ ꯍꯪꯉꯣꯏꯅ ꯏꯁꯤꯡꯗ ꯐꯠ ꯆꯣꯡꯊꯔꯒ ꯖꯔ ꯖꯔ ꯏꯔꯣꯏꯗꯨꯅ ꯑꯃꯨꯛꯇꯪ ꯆꯠꯈꯤꯕꯕꯨ ꯂꯥꯏꯔꯦꯟ ꯃꯅꯥꯛ ꯌꯧꯔꯦ꯫ ꯃꯗꯨꯗꯒꯤ ꯍꯪꯉꯣꯏ ꯑꯗꯨꯅ ꯂꯥꯏꯔꯦꯟꯒꯤ ꯃꯈꯅꯥꯎꯗ ꯐꯠ ꯆꯣꯡꯁꯤꯟꯈꯤꯗꯨꯅ ꯃꯕꯨꯛ ꯃꯅꯨꯡꯗ ꯆꯪꯈ꯭ꯔꯦ꯫ ꯂꯥꯏꯔꯦꯟꯒꯤ ꯃꯕꯨꯛ ꯃꯅꯨꯡꯒꯤ ꯈ꯭ꯋꯥꯏꯗꯒꯤ ꯆꯥꯎꯕ ꯁꯤꯡꯂꯤ ꯑꯗꯨ ꯈꯟꯗꯨꯅ ꯇꯥꯞ ꯂꯥꯎꯅ ꯑꯃꯨꯛꯇꯪ ꯆꯤꯛꯄꯕꯨ ꯂꯥꯏꯔꯦꯟꯗꯨ ꯅꯥꯃꯟꯈ꯭ꯔꯗꯨꯅ ꯑꯁꯨꯝꯅ ꯂꯥꯎꯔꯛꯏ, "ꯍꯥꯏ, ꯀꯅꯥꯅꯣ ꯑꯩꯒꯤ ꯏꯕꯨꯛꯇ ꯆꯤꯛꯂꯤꯕ? ꯅꯥꯔꯦ, ꯊꯥꯗꯣꯛ! ꯑꯩ ꯁꯤꯗꯧꯔꯦ, ꯊꯥꯗꯣꯛꯎꯅꯦ!" ꯃꯗꯨ ꯇꯥꯕꯗ ꯍꯪꯉꯣꯏꯅ ꯑꯁꯨꯝꯅ ꯈꯨꯝꯂꯛꯏ, "ꯊꯥꯗꯣꯛꯑꯣ! ꯅꯪꯅ ꯑꯩꯒꯤ ꯏꯄꯥꯅ ꯊꯝꯕꯤꯔꯝꯕ ꯏꯔꯣꯏꯕꯨ ꯀꯔꯤꯒꯤ ꯆꯥꯒꯦ ꯇꯧꯔꯤ? ꯑꯩ ꯉꯁꯤ ꯅꯪꯕꯨ ꯁꯣꯏꯗꯅ ꯍꯥꯠꯂꯗꯧꯅꯤ!" ꯑꯁꯤ ꯍꯥꯏꯗꯨꯅ ꯍꯪꯉꯣꯏꯅ ꯂꯥꯏꯔꯦꯟꯗꯨ ꯊꯥꯗꯣꯛꯎ ꯌꯥꯗ꯭ꯔꯦ꯫ ꯍꯪꯉꯣꯏꯅ ꯌꯥꯃꯟꯗ꯭ꯔꯕ ꯑꯗꯨꯗ ꯂꯥꯏꯔꯦꯟꯅ ꯑꯁꯨꯝꯅ ꯍꯥꯏꯔꯛꯏ, "ꯅꯪꯒꯤ ꯏꯔꯣꯏꯁꯦ ꯑꯩ ꯊꯥꯗꯣꯛꯆꯔꯒꯦ꯫ ꯅꯪꯅ ꯆꯤꯛꯏꯕꯗꯨ ꯊꯥꯗꯣꯛꯄꯤꯔꯣ, ꯅꯠꯇ꯭ꯔꯕꯗꯤ ꯑꯩ ꯁꯤꯕ ꯇꯥꯔꯦ꯫" ꯍꯪꯉꯣꯏꯅ, "ꯊꯥꯗꯣꯛꯑꯣꯏ꯫ ꯀꯔꯤꯒꯤ ꯊꯥꯗꯣꯛꯎꯅꯤ? ꯑꯩꯕꯨ ꯎꯁꯤꯠꯇꯗꯨꯅ ꯑꯩꯒꯤ ꯏꯔꯣꯏ ꯆꯥꯒꯦ ꯇꯧꯕ ꯅꯠꯇ꯭ꯔꯥ? ꯅꯪ ꯉꯁꯤ ꯁꯣꯏꯗꯅ ꯁꯤꯔꯗꯧꯅꯤ꯫" ꯑꯁꯤ ꯍꯥꯏꯗꯨꯅ ꯍꯪꯉꯣꯏꯅ ꯑꯃꯨꯛꯀ ꯍꯦꯟꯅ ꯀꯟꯅ ꯆꯤꯛꯁꯤꯜꯂꯦ꯫ ꯂꯥꯏꯔꯦꯟꯗꯨ ꯀꯞꯂꯗꯨꯅ ꯑꯁꯨꯝꯅ ꯍꯥꯏꯔꯛꯏ, "ꯑꯩ ꯁꯤꯗꯧꯔꯦ, ꯊꯥꯗꯣꯛꯑꯣ ꯍꯥꯏꯃꯤ ꯅꯪꯕꯣ꯫ ꯁꯦ ꯁꯦ, ꯑꯩ ꯅꯪꯒꯤ ꯏꯔꯣꯏꯁꯨ ꯊꯥꯗꯣꯛꯑꯒꯦ꯫ ꯑꯗꯨꯒ ꯅꯪꯕꯨꯁꯨ ꯊꯣꯛꯈꯤꯕ ꯌꯥꯅꯕ ꯌꯥ ꯂꯥꯎꯅ ꯀꯥꯊꯣꯛꯑꯒꯦꯁꯦ꯫ ꯑꯗꯨꯗꯁꯨ ꯅꯠꯇꯅ ꯊꯣꯛꯎ ꯍꯥꯏꯕꯗ ꯊꯣꯛꯄ ꯉꯝꯕ ꯇꯝꯐꯥ ꯈꯨꯗꯣꯞ ꯌꯥꯏꯑꯣꯏꯕ ꯑꯃꯁꯨ ꯄꯤꯔꯒꯦ꯫ ꯑꯩꯒꯤ ꯊꯋꯥꯏ ꯑꯃꯨꯛꯇꯗꯤ ꯀꯟꯕꯤꯌꯨ, ꯀꯩꯗꯧꯔꯒꯦ?" ꯂꯥꯏꯔꯦꯟꯒꯤ ꯋꯥꯗꯨ ꯇꯥꯕꯗ ꯍꯉꯣꯏꯅ ꯑꯁꯨꯝꯅ ꯍꯥꯏꯔꯛꯏ, "ꯐꯔꯦ ꯐꯔꯦ, ꯑꯗꯨꯗꯤ ꯊꯥꯗꯣꯛꯄꯤꯔꯒꯦ꯫ ꯁꯦ ꯀꯗꯥꯏ, ꯅꯪꯒꯤ ꯇꯝꯐꯥ ꯈꯨꯗꯣꯞ ꯌꯥꯏꯑꯣꯏꯕ ꯍꯥꯏꯕꯗꯨ ꯄꯤꯔꯣ꯫ ꯑꯩ ꯅꯪꯕꯨ ꯍꯥꯠꯄꯤꯔꯔꯣꯏ, ꯀꯟꯕꯤꯔꯒꯦ꯫" ꯑꯁꯤ ꯍꯥꯏꯗꯨꯅ ꯍꯉꯣꯏꯅ ꯂꯥꯏꯔꯦꯟꯒꯤ ꯁꯤꯡꯂꯤꯗ ꯆꯤꯛꯂꯝꯕ ꯑꯗꯨ ꯇꯞꯅ ꯇꯞꯅ ꯊꯥꯗꯣꯛꯄꯤꯔꯕ ꯃꯇꯨꯡ, ꯏꯔꯣꯏꯁꯨ ꯍꯉꯣꯏꯁꯨ ꯑꯅꯤꯃꯛ ꯃꯄꯥꯟꯗ ꯊꯣꯔꯛꯂꯦ꯫ ꯃꯗꯨꯒꯤ ꯃꯇꯨꯡ ꯍꯥꯏꯅꯈꯤꯕꯒꯤ ꯃꯇꯨꯡ ꯏꯟꯅ ꯂꯥꯏꯔꯦꯟꯅ ꯍꯉꯣꯏꯗ ꯇꯝꯐꯥ ꯈꯨꯗꯣꯞ ꯌꯥꯏꯑꯣꯏꯕ ꯑꯃꯁꯨ ꯄꯤꯔꯦ꯫ ꯇꯝꯐꯥ ꯈꯨꯗꯣꯞꯇꯨ ꯄꯨꯔꯗꯨꯅ ꯍꯉꯣꯏ ꯑꯗꯨ ꯍꯔꯥꯎ ꯍꯔꯥꯎꯅ ꯏꯔꯣꯏ ꯃꯅꯒꯟꯗ ꯇꯣꯡꯂꯗꯨꯅ ꯃꯌꯨꯝꯗ ꯍꯜꯂꯛꯂꯦ꯫ ꯍꯉꯣꯏ ꯃꯃꯥ ꯃꯆꯥꯗꯨ ꯊꯣꯛꯎ ꯍꯥꯏꯕꯗ ꯊꯣꯛꯄ ꯉꯝꯕ ꯇꯝꯐꯥ ꯈꯨꯗꯣꯞ ꯌꯥꯏꯑꯣꯏꯕ ꯑꯗꯨꯒꯤ ꯃꯄꯥꯟꯗꯒꯤ ꯏꯅꯥꯛ ꯀꯩꯔꯥꯛ ꯈꯨꯟꯕ ꯃꯤ ꯑꯃ ꯑꯣꯏꯔꯛꯂꯦ꯫ ꯃꯇꯨꯡꯗ ꯂꯩꯕꯥꯛ ꯑꯗꯨꯒꯤ ꯅꯤꯡꯊꯧ ꯐꯥꯎꯕ ꯃꯥꯏꯊꯤꯕ ꯄꯤꯗꯨꯅ ꯅꯤꯡꯊꯧ ꯃꯆꯥꯅꯨꯄꯤꯒ ꯂꯧꯗꯨꯅ ꯑꯅꯤꯁꯨꯕ ꯅꯤꯡꯊꯧꯒꯨꯝ ꯅꯨꯡꯉꯥꯏꯅ ꯄꯥꯟꯈ꯭ꯔꯦ꯫ ꯑꯆꯧꯕꯕꯨ ꯃꯆꯥꯅ ꯉꯝꯕ ꯃꯇꯝꯁꯨ ꯍꯦꯛ ꯍꯦꯛ ꯂꯥꯛꯏ꯫ ꯑꯆꯧꯕꯅꯤ ꯍꯥꯏꯗꯨꯅ ꯎꯁꯤꯠ ꯊꯑꯣꯏꯗꯅ ꯃꯥꯅ ꯇꯧꯅꯤꯡꯕꯇ ꯇꯧꯔꯨꯕ ꯂꯥꯏꯔꯦꯟ ꯍꯉꯣꯏ ꯃꯆꯥ ꯑꯃꯒꯤ ꯃꯈꯨꯠꯇ ꯃꯥꯏꯊꯤꯕ ꯐꯪꯈꯤ꯫